ꯑꯍꯥꯟꯕꯗ ꯌꯥꯝꯅ ꯃꯔꯨꯑꯣꯏꯕ ꯑꯞꯗꯦꯠ ꯈꯔ ꯊꯝꯖꯒꯦ꯫ ꯂꯦꯐꯇꯤꯅꯦꯟꯠ ꯖꯦꯅꯦꯔꯦꯜ ꯍꯟꯁꯤ ꯔꯥꯃꯟꯅ ꯑꯍꯥꯟꯕ NSCN-EF army chief ꯂꯣꯡꯕꯤꯕꯨ ꯑꯣꯏꯅ ꯈꯟꯈ꯭ꯔꯦ꯫ ꯂꯥꯟꯃꯤ ꯑꯃ ꯑꯣꯏꯅ ꯑꯩ ꯌꯦꯛꯅꯕꯁꯤꯡꯒ ꯂꯥꯟ ꯀꯌꯥ ꯇꯧꯈ꯭ꯔꯦ꯫ ꯌꯦꯛꯅꯕꯒ ꯂꯥꯟ ꯊꯦꯡꯅꯕꯗ ꯑꯀꯤꯕ ꯑꯃꯠꯇ ꯂꯩꯇꯦ, ꯂꯩꯁꯨ ꯂꯩꯔꯣꯏ꯫ ꯑꯗꯨꯕꯨ ꯌꯥꯝꯅ ꯅꯨꯡꯉꯥꯏꯇꯕꯗꯤ ꯅꯥꯒꯥꯒꯤ ꯃꯔꯛꯇ ꯈꯨꯠ ꯊꯥꯅꯔꯛꯄ ꯑꯁꯤꯅꯤ꯫ ꯏꯁꯣꯔꯒꯤ ꯄꯥꯎꯇꯥꯛ ꯏꯟꯁꯤ, ꯏꯁꯣꯔꯒꯤ ꯄꯥꯎꯇꯥꯛ ꯏꯟꯗ꯭ꯔꯕꯗꯤ ꯅꯥꯒꯥ ꯃꯔꯛꯇ ꯍꯥꯠꯅꯕ ꯌꯦꯡꯊꯤꯅꯕ ꯍꯦꯟꯒꯠꯂꯛꯀꯅꯤ꯫ ꯅꯥꯒꯥꯒꯤꯗꯃꯛꯇ ꯄꯨꯟꯅ ꯊꯕꯛ ꯇꯧꯃꯤꯟꯅꯕ ꯆꯪꯏ꯫ ꯅꯥꯒꯥꯒꯤ ꯁꯣꯚꯔꯦꯟꯇꯤꯗ ꯀꯝꯄ꯭ꯔꯣꯃꯥꯏꯁ ꯁꯨꯛꯇꯧ ꯇꯧꯔꯣꯏ꯫ A Hansi Roman, Army Chief, NSCN-EF꯫ 1901ꯗꯒꯤ 2011 ꯐꯥꯎꯕꯗ ꯃꯅꯤꯄꯨꯔꯗ ꯀꯨꯀꯤ ꯃꯁꯤꯡ 983.3% ꯍꯦꯟꯒꯠꯂꯛꯈꯤꯕꯒꯤ ꯗꯦꯇꯥ ꯂꯩꯔꯦ꯫ ꯑꯁꯥꯡ ꯀꯁꯥꯔ꯫ ꯅꯨꯄꯤ ꯃꯆꯥꯁꯤꯡꯗ ꯈꯗ꯭ꯔꯛ ꯇꯧꯔꯝꯕ ꯅꯨꯄꯥ ꯃꯆꯥ꯫ ꯄꯤꯛꯂꯤꯕꯤ ꯅꯨꯄꯤ ꯃꯆꯥꯁꯤꯡꯗ ꯁꯦꯝꯗꯣꯛ ꯁꯥꯗꯣꯛꯂꯕ ꯑꯔꯥꯟꯕ ꯐꯣꯇꯣ ꯁꯣꯁꯤꯌꯦꯜ ꯃꯤꯗꯤꯌꯥꯗ ꯑꯞꯂꯣꯗ ꯇꯧꯗꯨꯅ ꯀꯤꯍꯟ ꯈꯪꯍꯟꯕ ꯑꯃꯁꯨꯡ ꯕ꯭ꯂꯦꯛꯃꯦꯜ ꯇꯧꯕꯒꯤ ꯃꯥꯌꯣꯛꯇ ꯀꯨꯝꯕꯤ PSꯅ ꯂꯧꯈꯠꯄ ꯀꯦꯁ ꯑꯃꯒ ꯃꯔꯤ ꯂꯩꯅꯅ ꯄꯨꯂꯤꯁꯅ ꯉꯔꯥꯡ ꯍꯥꯎꯇꯛ ꯇꯝꯐꯥ ꯈꯨꯅꯧ ꯋꯥꯉꯨ ꯀꯩꯔꯥꯐꯇꯒꯤ ꯖꯨꯕꯦꯅꯥꯏꯜ ꯅꯨꯄꯥ ꯃꯆꯥ ꯑꯃ ꯐꯥꯔꯦ ꯍꯥꯏꯔꯤ꯫ ꯗ꯭ꯔꯒ ꯀꯦꯁꯀꯤ ꯃꯦꯟ ꯑꯦꯀ꯭ꯌꯨꯁ꯫ ꯅꯨꯃꯤꯠ ꯈꯔꯅꯤꯒꯤ ꯃꯃꯥꯡꯗ ꯄꯥꯠꯁꯣꯏ PSꯅ ꯀꯣꯟꯕ ꯃꯐꯝ ꯑꯃꯗ ꯂꯩꯕ ꯋꯥꯔꯛꯁꯣꯞ ꯑꯃꯗꯒꯤ ꯄꯥꯖꯦꯔꯣ ꯀꯥꯔ ꯑꯃꯗꯒꯤ ꯕ꯭ꯔꯥꯎꯟ ꯁꯨꯒꯔ ꯔꯤꯀꯣꯚꯔ ꯇꯧꯈꯤꯕꯒꯤ ꯃꯇꯥꯡꯗ NDNPS ꯑꯦꯛꯀꯤ ꯀꯦꯁ ꯑꯃ ꯂꯧꯈꯠꯄꯗ ꯃꯦꯟ ꯑꯦꯀ꯭ꯌꯨꯁ ꯑꯣꯏꯔꯤꯕ ꯌꯥꯏꯔꯤꯄꯣꯛ ꯇꯨꯂꯤꯍꯜ ꯃꯌꯥꯏ ꯂꯩꯀꯥꯏꯗꯒꯤ ꯃꯔꯩꯕꯃꯌꯨꯝ ꯔꯖꯥꯛ ꯑꯍꯃꯗ, 35, ꯉꯁꯤ ꯃꯌꯨꯝꯗꯒꯤ ꯐꯥꯔꯦ ꯍꯥꯏꯔꯤ꯫ ꯅꯨꯄꯥ ꯑꯃ ꯊꯧꯔꯤ ꯌꯥꯟꯗꯨꯅ ꯁꯤꯔꯝꯂꯦ꯫ ꯂꯥꯡꯒꯣꯜ ꯒꯦꯝ ꯚꯤꯂꯦꯖꯀꯤ ꯃꯦꯔꯤ ꯀꯣꯝ ꯑꯦꯀꯥꯗꯃꯤ ꯃꯌꯥꯗ ꯒꯨꯔꯨꯃꯌꯨꯝ ꯕꯁꯟꯇ ꯁꯔꯃ, 41 ꯀꯧꯕ ꯃꯤꯑꯣꯏ ꯑꯃ ꯊꯧꯔꯤ ꯌꯥꯟꯗꯨꯅ ꯁꯤꯔꯝꯂꯦ꯫ ꯃꯍꯥꯛ ꯏꯝꯐꯥꯜ ꯏꯁꯀꯤ ꯄꯣꯔꯣꯝꯄꯥꯠ PSꯅ ꯀꯣꯟꯕ ꯕꯥꯃꯣꯟ ꯂꯩꯀꯥꯏ ꯅꯍꯥꯕꯝ ꯒꯨꯔꯨ ꯂꯩꯔꯛꯇꯒꯤꯅꯤ꯫ ꯑꯄꯣꯛꯄꯒꯤ ꯃꯤꯡꯅ ꯂꯩꯈꯤꯗ꯭ꯔꯕ ꯖꯤ ꯇꯣꯝꯕ ꯁꯔꯃ ꯀꯧꯏ꯫ ꯃꯤꯑꯣꯏ ꯑꯗꯨ ꯃꯇꯧ ꯀꯔꯝꯅ ꯊꯧꯔꯤ ꯌꯥꯟꯗꯨꯅ ꯁꯤꯔꯝꯂꯤꯕꯅꯣ ꯈꯪꯕ ꯉꯝꯗ꯭ꯔꯤ꯫ KNF ꯃꯤꯔꯦꯞꯀꯤ ꯃꯍꯨꯠꯇ KNAꯅ ꯑꯇꯣꯞꯄ ꯃꯤꯔꯦꯞ ꯊꯥꯡꯖꯤꯜꯂꯛꯈ꯭ꯔꯦ꯫ ꯂꯥꯛꯀꯗꯧꯔꯤꯕ ꯁ꯭ꯇꯦꯠ ꯑꯦꯁꯦꯝꯕ꯭ꯂꯤ ꯃꯤꯈꯜꯗ 57ꯁꯨꯕ ꯍꯦꯡꯂꯦꯞ ST assembly ꯀꯟꯁꯇꯤꯇ꯭ꯋꯦꯟꯁꯤꯒꯤ ꯑꯣꯏꯅ ꯀꯨꯀꯤ ꯈꯨꯠꯂꯥꯏ ꯄꯥꯏꯕ ꯂꯨꯞ KNFꯀꯤ ꯀꯃꯥꯟꯗꯔ ꯏꯟ ꯆꯤꯐ TH German ꯍꯥꯎꯀꯤꯞꯅ ꯂꯦꯞꯖꯥꯃꯥꯡ ꯍꯥꯎꯀꯤꯞꯄꯨ UPF ꯑꯃꯗꯤ KNOꯒꯤ ꯑꯄꯨꯟꯕ ꯃꯤꯔꯦꯞ ꯑꯣꯏꯅ ꯊꯥꯗꯣꯛꯅꯕ ꯋꯥꯔꯦꯞ ꯂꯧꯈꯤꯕ ꯑꯗꯨꯕꯨ ꯌꯥꯅꯤꯡꯗꯕ ꯐꯣꯡꯗꯣꯛꯇꯨꯅ ꯀꯨꯀꯤ ꯅꯦꯁꯅꯦꯜ ꯑꯦꯁꯦꯝꯕ꯭ꯂꯤ, KNAꯅ ꯃꯥꯡꯕꯣꯏ ꯍꯥꯎꯀꯤꯞꯄꯨ ꯀꯟꯁꯇꯤꯇ꯭ꯋꯦꯟꯁꯤ ꯑꯁꯤꯒꯤ ꯃꯤꯔꯦꯞ ꯑꯣꯏꯅ ꯃꯤꯈꯜ ꯊꯦꯡꯅꯍꯟꯅꯕ ꯋꯥꯔꯦꯞ ꯂꯧꯈ꯭ꯔꯦ꯫ ꯀꯨꯀꯤ ꯅꯦꯁꯅꯦꯜ ꯑꯦꯁꯦꯝꯕ꯭ꯂꯤꯒꯤ ꯁꯦꯀ꯭ꯔꯦꯇꯔꯤ ꯏꯟꯐꯣꯔꯃꯦꯁꯟꯅ ꯈꯨꯌꯦꯛ ꯄꯤꯗꯨꯅ ꯊꯥꯗꯣꯔꯛꯄ ꯆꯦꯔꯣꯜ ꯑꯃꯗ ꯏꯟꯗꯤꯌꯥ ꯂꯩꯉꯥꯛꯀ ꯁꯁꯄꯦꯟꯁꯟ ꯑꯣꯐ ꯑꯣꯄꯔꯦꯁꯟ ꯁꯣꯒꯤ ꯈꯨꯌꯦꯛ ꯄꯤꯗꯨꯅ ꯂꯩꯔꯤꯕ KNO ꯑꯃꯗꯤ ꯀꯨꯀꯤ ꯀꯝꯃ꯭ꯌꯨꯅꯤꯇꯤ ꯄꯨꯝꯕꯒꯤ ꯔꯤꯄ꯭ꯔꯖꯦꯟꯠ ꯇꯧꯕ ꯂꯨꯞ ꯑꯃ ꯅꯠꯇꯦ꯫ ꯍꯥꯏꯔꯤꯕ ꯈꯨꯠꯂꯥꯏ ꯄꯥꯏꯕ ꯂꯨꯞ ꯑꯁꯤ ꯃꯁꯥꯒꯤ ꯑꯣꯏꯕ ꯏꯟꯇꯔꯦꯁꯇ ꯌꯨꯝꯐꯝ ꯑꯣꯏꯗꯨꯅ ꯊꯕꯛ ꯇꯧꯕ ꯂꯨꯞ ꯑꯃꯅꯤ꯫ ꯀꯨꯀꯤ ꯃꯤꯌꯥꯝꯒꯤ ꯗꯦꯃꯣꯀ꯭ꯔꯦꯇꯤꯛ ꯅꯠꯇ꯭ꯔꯒ ꯀꯟꯁꯇꯤꯇ꯭ꯌꯨꯁꯅꯦꯜ ꯑꯣꯊꯣꯔꯤꯇꯤ ꯄꯤꯕꯒꯤ ꯃꯇꯥꯡꯗ KNF, MC, KNOꯒꯤ ꯃꯐꯝꯗ ꯔꯥꯏꯠ ꯑꯃꯠꯇ ꯂꯩꯇꯦ꯫ ꯀꯨꯀꯤ ꯅꯦꯁꯅꯦꯜ ꯑꯦꯁꯦꯝꯕ꯭ꯂꯤꯒꯤ ꯃꯥꯏꯀꯩꯗꯒꯤ ꯂꯥꯛꯀꯗꯧꯔꯤꯕ 13ꯁꯨꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯑꯁꯤꯗ ꯍꯦꯡꯂꯦꯞ ST assembly ꯀꯟꯁꯇꯤꯇ꯭ꯌꯨꯑꯦꯟꯁꯤꯒꯤ ꯑꯣꯏꯅ ꯃꯥꯡꯕꯣꯏ ꯍꯥꯎꯀꯤꯞꯄꯨ ꯃꯤꯔꯦꯞ ꯑꯣꯏꯅ ꯊꯥꯗꯣꯛꯅꯕ ꯋꯥꯔꯦꯞ ꯂꯧꯔꯦ ꯍꯥꯏꯅ ꯀꯨꯀꯤ ꯅꯦꯁꯅꯦꯜ ꯑꯦꯁꯦꯝꯕ꯭ꯂꯤꯅ ꯊꯥꯗꯣꯔꯛꯄ ꯆꯦꯔꯣꯜ ꯑꯁꯤꯅ ꯃꯈꯥ ꯇꯥꯔꯛꯂꯤ꯫ ꯑꯔꯨꯅꯥꯆꯜ ꯀꯣꯡꯒ꯭ꯔꯦꯁꯅ ꯆꯥꯏꯅꯥ ꯕꯣꯔꯗꯔꯒꯤ ꯃꯇꯥꯡꯗ ꯄꯥꯔꯂꯤꯌꯥꯃꯦꯟꯠꯇ ꯄꯨꯈꯠꯄꯤꯅꯕ ꯇꯛꯁꯤꯟꯈ꯭ꯔꯦ꯫ ꯑꯔꯨꯅꯥꯆꯜ ꯄ꯭ꯔꯗꯦꯁ ꯀꯣꯡꯒ꯭ꯔꯦꯁ ꯀꯃꯤꯇꯤꯅ ꯄꯥꯔꯇꯤ ꯑꯁꯤꯒꯤ ꯂꯣꯛ ꯁꯚꯥꯗ ꯑꯣꯄꯣꯖꯤꯁꯟ ꯂꯤꯗꯔ ꯑꯣꯏꯔꯤꯕ ꯔꯥꯍꯨꯜ ꯒꯥꯟꯙꯤꯗ ꯁ꯭ꯇꯦꯠ ꯑꯁꯤꯒ ꯃꯔꯤ ꯂꯩꯅꯕ ꯏꯁꯨꯁꯤꯡ ꯁꯚꯥꯗ ꯄꯨꯈꯠꯄꯤꯅꯕ ꯇꯛꯁꯤꯟꯈꯤꯕꯁꯤꯡꯒꯤ ꯃꯅꯨꯡꯗ ꯀꯟꯁꯇꯤꯇ꯭ꯌꯨꯁꯟꯒꯤ ꯑꯥꯔꯇꯤꯀꯜ 371H, ꯁꯤꯌꯥꯡꯗꯥꯡ ꯆꯥꯏꯅꯥꯒ ꯉꯝꯈꯩ ꯇꯥꯏꯅꯔꯤꯕ ꯕꯣꯔꯗꯔ ꯄꯔꯤꯡ ꯑꯃꯁꯨꯡ OPS ꯏꯁꯨꯁꯤꯡ ꯌꯥꯎꯔꯤ꯫ ꯑꯔꯨꯅꯥꯆꯜ ꯄ꯭ꯔꯗꯦꯁ ꯀꯣꯡꯒ꯭ꯔꯦꯁ ꯀꯃꯤꯇꯤꯅ BJPꯅ ꯂꯨꯆꯤꯡꯂꯤꯕ ꯌꯨꯅꯤꯌꯟ ꯂꯩꯉꯥꯛꯅ ꯑꯔꯨꯅꯥꯆꯜ ꯄ꯭ꯔꯗꯦꯁꯀꯤꯗꯃꯛ ꯃꯥꯌꯣꯛꯅꯔꯤꯕ ꯏꯁꯨꯁꯤꯡ ꯀꯣꯛꯍꯟꯅꯕ ꯍꯣꯠꯅꯗꯦ ꯍꯥꯏꯅꯁꯨ ꯃꯔꯥꯜ ꯁꯤꯈ꯭ꯔꯦ꯫ ꯁ꯭ꯇꯦꯠ ꯑꯁꯤꯒꯤ ꯀꯣꯡꯒ꯭ꯔꯦꯁ ꯄ꯭ꯔꯁꯤꯗꯦꯟꯠ ꯕꯣꯁꯤꯔꯥ ꯁꯤꯔꯥꯡꯅ ꯗꯤꯃꯥꯟꯗꯁꯤꯡ ꯑꯁꯤ ꯌꯥꯎꯕ ꯃꯦꯃꯣꯔꯦꯟꯗꯝ ꯑꯃ ꯑꯣꯜ ꯏꯟꯗꯤꯌꯥ ꯀꯣꯡꯒ꯭ꯔꯦꯁ ꯀꯃꯤꯇꯤꯒꯤ ꯅ꯭ꯌꯨ ꯗꯦꯜꯂꯤꯗ ꯄꯥꯡꯊꯣꯛꯈꯤꯕ ꯔꯤꯚ꯭ꯌꯨ ꯃꯤꯇꯤꯡꯗ ꯄꯥꯔꯇꯤꯒꯤ ꯂꯨꯆꯤꯡꯕꯁꯤꯡꯗ ꯄꯤꯁꯤꯟꯈ꯭ꯔꯦ ꯍꯥꯏꯅ ꯐꯣꯡꯗꯣꯔꯛꯈ꯭ꯔꯦ꯫ ꯃꯃꯥꯡ ꯊꯥꯒꯤ 1ꯗ ꯄꯥꯡꯊꯣꯛꯈꯤꯕ ꯔꯤꯚ꯭ꯌꯨ ꯃꯤꯇꯤꯡꯗ ꯃꯦꯃꯣꯔꯦꯟꯗꯝ ꯑꯁꯤ ꯄꯤꯁꯤꯜꯂꯗꯨꯅ ꯑꯔꯨꯅꯥꯆꯜ ꯄ꯭ꯔꯗꯦꯁ ꯀꯣꯡꯒ꯭ꯔꯦꯁꯀꯤ ꯃꯥꯏꯀꯩꯗꯒꯤ ꯀꯟꯁꯇꯤꯇ꯭ꯌꯨꯁꯟꯒꯤ ꯑꯥꯔꯇꯤꯀꯜ 371H ꯑꯁꯤ ꯑꯥꯔꯇꯤꯀꯜ 371Aꯒ ꯃꯥꯟꯅꯅ ꯆꯠꯅꯍꯟꯅꯕ ꯍꯥꯏꯖꯈꯤꯕꯅꯤ꯫ ꯑꯥꯔꯇꯤꯀꯜ 371(1) ꯑꯁꯤ ꯍꯧꯖꯤꯛ ꯅꯥꯒꯥꯂꯦꯟꯗ ꯆꯠꯅꯔꯤ, ꯑꯗꯨꯒ ꯃꯤꯖꯣꯔꯥꯝꯗꯅ ꯑꯥꯔꯇꯤꯀꯜ 371G ꯆꯠꯅꯍꯟꯕꯒꯤ ꯑꯣꯏꯊꯣꯛꯄ ꯂꯩꯔꯤ ꯍꯥꯏꯈꯤ꯫ ꯀꯟꯁꯇꯤꯇ꯭ꯌꯨꯁꯟꯒꯤ ꯑꯥꯔꯇꯤꯀꯜꯁꯤꯡ ꯑꯁꯤꯅ ꯑꯔꯨꯅꯥꯆꯜ ꯄ꯭ꯔꯗꯦꯁꯀꯤ ꯂꯝ, ꯀꯁꯇꯃꯔꯤ ꯂꯣ ꯑꯃꯁꯨꯡ ꯅꯦꯆꯔꯦꯜ ꯔꯤꯁꯣꯔꯁꯁꯤꯡꯕꯨ ꯃꯇꯤꯛ ꯆꯥꯅ ꯉꯥꯛ ꯁꯦꯟꯕꯒꯤ ꯄꯥꯡꯒꯜ ꯂꯩꯍꯟꯗꯦ ꯍꯥꯏꯅꯁꯨ ꯃꯦꯃꯣꯔꯦꯟꯗꯝ ꯑꯁꯤꯗ ꯄꯜꯂꯤ꯫ ꯃꯦꯃꯣꯔꯦꯟꯗꯝ ꯑꯁꯤꯗ ꯃꯔꯨꯑꯣꯏꯅ ꯊꯕꯛꯇ ꯑꯣꯟꯊꯣꯛꯄꯤꯅꯕ ꯍꯥꯏꯖꯔꯛꯂꯤꯕꯅ ꯌꯨꯅꯤꯌꯟ ꯂꯩꯉꯥꯛꯅ ꯍꯧꯗꯣꯔꯛꯂꯤꯕ ꯅꯦꯁꯅꯦꯜ ꯄꯦꯟꯁꯟ ꯁꯤꯁꯇꯦꯝ, NPS, ꯑꯃꯁꯨꯡ ꯑꯁꯤꯕꯨ ꯌꯥꯅꯤꯡꯗꯦ ꯍꯥꯏꯔꯗꯨꯅ ꯑꯔꯨꯅꯥꯆꯜ ꯄ꯭ꯔꯗꯦꯁꯇ ꯍꯥꯟꯅꯒꯤ ꯑꯣꯜ ꯄꯦꯟꯁꯟ ꯁ꯭ꯀꯤꯝ, OPS, ꯑꯃꯨꯛ ꯍꯟꯅ ꯆꯠꯅꯍꯟꯅꯕ ꯇꯛꯁꯤꯟꯕꯤꯌꯨ ꯍꯥꯏꯔꯛꯈꯤ꯫ NPS ꯑꯁꯤꯅꯗꯤ ꯂꯩꯉꯥꯛꯀꯤ ꯑꯦꯝꯄ꯭ꯂꯣꯌꯤꯁꯤꯡꯅ ꯊꯕꯛꯇꯒꯤ ꯄꯣꯊꯥꯔꯕ ꯃꯇꯨꯡꯗ ꯁꯦꯜ ꯊꯨꯝꯒꯤ ꯃꯇꯥꯡꯗ ꯈꯨꯗꯣꯡꯆꯥꯗꯕ ꯀꯌꯥ ꯃꯥꯌꯣꯛꯅꯔꯤ ꯍꯥꯏꯔꯤ꯫ ꯃꯔꯝ ꯑꯁꯤꯅ ꯀꯣꯡꯒ꯭ꯔꯦꯁ ꯂꯨꯆꯤꯡꯕ ꯑꯁꯤꯅ ꯑꯔꯨꯅꯥꯆꯜ ꯄ꯭ꯔꯗꯦꯁꯀꯤ ꯃꯇꯥꯡꯗ ꯏꯁꯨꯁꯤꯡ ꯑꯁꯤ ꯄꯥꯔꯂꯤꯌꯥꯃꯦꯟꯠꯇ ꯄꯨꯈꯠꯄꯤꯅꯕ ꯍꯥꯏꯖꯔꯛꯈꯤꯕꯅꯤ꯫ ꯃꯧ ꯅꯍꯥ ꯑꯃ ꯍꯦꯔꯣꯏꯟꯒ ꯀꯣꯟꯅꯅ ꯐꯥꯔꯦ꯫ ꯄꯨꯂꯤꯁ ꯀꯟꯇ꯭ꯔꯣꯜ ꯔꯨꯝꯅ ꯉꯁꯤ ꯅꯨꯃꯤꯗꯥꯡ ꯊꯣꯔꯛꯄ ꯆꯦꯔꯣꯜ ꯑꯃꯗ ꯉꯁꯤ ꯄꯨꯂꯤꯁꯅ ꯕꯤꯁꯅꯨꯄꯨꯔ ꯗꯤꯁꯇ꯭ꯔꯤꯛꯀꯤ ꯀ꯭ꯋꯥꯛꯇꯥ ꯋꯥꯔꯗ ꯅꯝꯕꯔ 3ꯗꯒꯤ ꯁꯍꯦꯅꯥ, 26, ꯀꯧꯕꯤ ꯃꯧ ꯅꯍꯥ ꯑꯃ ꯍꯦꯔꯣꯏꯟꯅꯤ ꯆꯤꯡꯅꯕ ꯁꯥꯄꯣꯟ ꯀꯦꯞ ꯑꯅꯤꯗ ꯍꯥꯞꯂꯝꯕ ꯒ꯭ꯔꯥꯝ 70ꯃꯨꯛ ꯑꯣꯏꯒꯗꯕ ꯏꯂꯤꯒꯦꯜ ꯗ꯭ꯔꯒ ꯑꯁꯤꯒ ꯀꯣꯟꯅꯅ ꯃꯌꯨꯝꯗꯒꯤ ꯐꯥꯔꯦ꯫ ꯃꯍꯥꯛꯅ ꯍꯦꯔꯣꯏꯟ ꯄꯥꯎꯗꯔ ꯑꯁꯤ ꯂꯣꯠꯁꯤꯟꯗꯨꯅ ꯊꯝꯂꯝꯕꯅꯤ ꯍꯥꯏꯔꯤ꯫ ꯑꯃꯤꯠ ꯁꯥꯍꯅ ꯃꯅꯤꯄꯨꯔꯒꯤ ꯂꯣ ꯑꯦꯟ ꯑꯣꯔꯗꯔ ꯔꯤꯚ꯭ꯌꯨ ꯇꯧꯒꯗꯧꯔꯤ꯫ ꯂꯥꯛꯂꯤꯕ ꯅꯤꯡꯊꯧꯀꯥꯕ ꯅꯨꯃꯤꯠꯇ ꯌꯨꯅꯤꯌꯟ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯍꯧꯖꯤꯛ ꯑꯣꯏꯔꯤꯕ ꯂꯣ ꯑꯦꯟ ꯑꯣꯔꯗꯔꯒꯤ ꯐꯤꯕꯝ ꯍꯛꯊꯦꯡꯅꯅ ꯔꯤꯚ꯭ꯌꯨ ꯇꯧꯒꯅꯤ ꯍꯥꯏꯔꯤ꯫ ꯃꯤꯐꯝ ꯑꯁꯤꯗ ꯃꯅꯤꯄꯨꯔ ꯂꯩꯉꯥꯛꯀꯤ ꯃꯀꯣꯛ ꯊꯣꯡꯕ ꯂꯨꯆꯤꯡꯕ ꯀꯅꯥ ꯀꯅꯥꯅ ꯁꯔꯨꯛ ꯌꯥꯒꯗꯒꯦ ꯍꯥꯏꯕꯗꯨꯗꯤ ꯆꯞ ꯆꯥꯅ ꯈꯪꯕ ꯉꯝꯗ꯭ꯔꯤ꯫ ꯒꯚꯔꯅꯔ ꯑꯖꯣꯏ ꯀꯨꯃꯥꯔ ꯚꯜꯂꯥꯗꯤ ꯍꯧꯈꯤꯕ ꯌꯨꯝꯁꯀꯩꯁ ꯅꯨꯃꯤꯠꯇ ꯗꯦꯜꯂꯤꯒꯤꯗꯃꯛ ꯏꯝꯐꯥꯜ ꯊꯥꯗꯣꯛꯈꯤꯕꯗꯒꯤ ꯍꯧꯖꯤꯛ ꯐꯥꯎꯕ ꯃꯐꯝ ꯑꯗꯨꯗ ꯂꯩꯔꯛꯂꯤꯕꯅꯤ꯫ ꯃꯤꯐꯝ ꯑꯁꯤꯗ ꯃꯅꯤꯄꯨꯔ ꯂꯩꯉꯥꯛꯀꯤ ꯁꯦꯀ꯭ꯌꯨꯔꯤꯇꯤ ꯑꯦꯗꯚꯥꯏꯖꯔ ꯀꯨꯜꯗꯤꯞ ꯁꯤꯡꯍꯁꯨ ꯁꯔꯨꯛ ꯌꯥꯔꯕ ꯌꯥꯏ ꯍꯥꯏꯔꯤ꯫ ꯄꯟꯕ ꯌꯥꯕꯗꯤ ꯅꯨꯃꯤꯠ ꯈꯔꯅꯤꯒꯤ ꯃꯃꯥꯡꯗ ꯍꯣꯝ ꯃꯤꯅꯤꯁꯇꯔ ꯑꯃꯤꯠ ꯁꯥꯍꯅ ꯃꯅꯤꯄꯨꯔꯒꯤ ꯁꯦꯀ꯭ꯌꯨꯔꯤꯇꯤ ꯑꯃꯁꯨꯡ ꯂꯣ ꯑꯦꯟ ꯑꯣꯔꯗꯔꯒꯤ ꯐꯤꯕꯝ ꯔꯤꯚ꯭ꯌꯨ ꯇꯧꯈꯤꯕꯗ ꯆꯤꯐ ꯃꯤꯅꯤꯁꯇꯔ ꯋꯥꯏ ꯈꯦꯝꯆꯥꯟ ꯑꯃꯗꯤ ꯍꯣꯝ ꯃꯤꯅꯤꯁꯇꯔ ꯒꯣꯕꯤꯟꯗꯥꯁ ꯀꯣꯟꯊꯧꯖꯝꯗꯤ ꯏꯝꯐꯥꯜꯒꯤ ꯂꯣꯛ ꯚꯕꯟꯗꯒꯤ ꯚꯔꯆꯨꯑꯦꯜ ꯃꯣꯗꯇ ꯁꯔꯨꯛ ꯌꯥꯈꯤꯕꯅꯤ꯫ ꯑꯃꯔꯣꯝꯗ ꯊꯥ ꯑꯁꯤꯒꯤ 3ꯗ ꯃꯅꯤꯄꯨꯔ ꯂꯩꯉꯥꯛꯀꯤ ꯃꯥꯏꯀꯩꯗꯒꯤ ꯌꯨꯅꯥꯏꯇꯦꯗ ꯅꯥꯒꯥ ꯀꯥꯎꯟꯁꯤꯜ, UNCꯗ ꯕꯥꯕꯨꯄꯥꯔꯥꯗ ꯂꯩꯕ ꯑꯣꯜ ꯁꯦꯀ꯭ꯔꯦꯇꯔꯤꯌꯦꯠꯀꯤ ꯀꯟꯐꯔꯦꯟꯁ ꯍꯣꯜꯗ ꯃꯤꯐꯝ ꯑꯃ ꯄꯥꯡꯊꯣꯛꯄꯗ ꯁꯔꯨꯛ ꯌꯥꯅꯅꯕ ꯑꯏꯕ ꯆꯦꯔꯣꯜ ꯄꯤꯈꯤꯕ ꯂꯩꯈ꯭ꯔꯕꯅꯤ꯫ ꯂꯩꯉꯥꯛꯅ ꯑꯏꯕ ꯆꯦꯄꯥꯎ ꯄꯤꯔꯕꯁꯨ UNCꯒꯤ ꯖꯦꯅꯔꯦꯜ ꯁꯦꯀ꯭ꯔꯦꯇꯔꯤ ꯁꯠꯁꯥꯡꯒꯤ ꯃꯥꯏꯀꯩꯗꯒꯤꯗꯤ ꯅꯨꯃꯤꯠ ꯑꯁꯤꯗꯤ ꯒꯚꯔꯟꯃꯦꯟꯠ ꯑꯣꯐ ꯏꯟꯗꯤꯌꯥꯒ NSCN-IMꯒꯒꯤ ꯃꯔꯛꯇ ꯐ꯭ꯔꯦꯝꯋꯔꯛ ꯑꯦꯒ꯭ꯔꯤꯃꯦꯟꯠ ꯈꯨꯌꯦꯛ ꯄꯤꯅꯈꯤꯕ ꯅꯨꯃꯤꯠꯅꯤꯅ ꯃꯁꯤꯒꯤ ꯊꯧꯔꯝ ꯄꯥꯡꯊꯣꯛꯀꯅꯤ꯫ ꯃꯔꯝ ꯑꯁꯤꯅ ꯃꯤꯐꯝ ꯑꯁꯤ ꯑꯇꯣꯞꯄ ꯅꯨꯃꯤꯠ ꯑꯃꯗ ꯐꯤꯛꯁ ꯇꯧꯅꯕ ꯈꯪꯍꯜꯂꯛꯈꯤꯕꯅꯤ꯫ ꯋꯥꯐꯝ ꯑꯁꯤ ꯁ꯭ꯇꯦꯠ ꯂꯩꯉꯥꯛꯀꯤ ꯃꯥꯏꯀꯩꯗꯒꯤ ꯃꯤꯐꯝ ꯑꯁꯤꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯍꯨꯠ ꯁꯤꯟꯕ ꯑꯣꯐꯤꯁꯤꯌꯦꯜꯁꯤꯡ ꯌꯥꯎꯒꯅꯤ ꯍꯥꯏꯅ ꯐꯣꯡꯗꯣꯛꯂꯕꯁꯨ ꯅꯨꯃꯤꯠ ꯑꯁꯤꯗꯗꯤ ꯁꯔꯨꯛ ꯌꯥꯕ ꯉꯝꯂꯣꯏ ꯍꯥꯏꯔꯛꯈ꯭ꯔꯕꯅꯤ꯫ ꯑꯃꯔꯣꯝꯗ ꯍꯧꯈꯤꯕ ꯃꯦ 13ꯗ ꯀꯥꯡꯄꯣꯛꯄꯤ ꯗꯤꯁꯇ꯭ꯔꯤꯛꯀꯤ ꯒꯝꯅꯣꯝ ꯁꯄꯔꯃꯤꯅꯥ ꯄꯨꯂꯤꯁꯅ ꯀꯣꯟꯕ ꯂꯩꯂꯣꯟ ꯋꯥꯏꯐꯩ ꯈꯨꯜꯗꯒꯤ ꯃꯃꯤꯠ ꯑꯃꯁꯨꯡ ꯃꯈꯨꯠ ꯄꯨꯜꯂꯒ ꯐꯥꯈꯤꯕ ꯅꯨꯄꯤ 12 ꯑꯃꯁꯨꯡ ꯅꯨꯄꯥ ꯇꯔꯨꯛ ꯄꯨꯟꯅ ꯅꯥꯒꯥ ꯃꯤꯆꯝ 18ꯒꯤ ꯃꯅꯨꯡꯗ ꯅꯨꯄꯤ 12 ꯊꯥꯗꯣꯔꯛꯈ꯭ꯔꯕꯁꯨ ꯄꯥꯁꯇꯔ ꯑꯅꯤ ꯌꯥꯎꯅ ꯅꯥꯒꯥ ꯃꯤꯆꯝ ꯇꯔꯨꯛꯄꯨ ꯃꯤꯍꯥꯠ ꯊꯤꯅ ꯍꯥꯠꯂꯝꯕꯗꯒꯤ ꯖꯦꯅꯤꯝꯁꯀꯤ ꯃꯤꯔꯦꯜ ꯁꯪꯗ ꯄꯣꯁꯠꯃꯣꯔꯇꯦꯝ ꯑꯦꯛꯖꯥꯃꯤꯅꯦꯁꯟ ꯇꯧꯔꯕꯁꯨ UNCꯒꯤ ꯃꯤꯠꯌꯦꯡ ꯃꯈꯥꯗ ꯃꯈꯣꯏꯒꯤ ꯏꯃꯨꯡꯒꯤ ꯃꯤꯑꯣꯏꯁꯤꯡꯅ ꯍꯧꯖꯤꯛ ꯐꯥꯎꯕ ꯂꯧꯁꯤꯟꯗꯅ ꯑꯔꯣꯏꯕ ꯃꯊꯧ ꯃꯉꯝ ꯄꯥꯡꯊꯣꯛꯇ꯭ꯔꯤꯕꯅꯤ꯫ ꯃꯤꯍꯥꯠ ꯑꯁꯤꯗ ꯆꯦꯟꯅꯕꯁꯤꯡ ꯐꯥꯒꯗꯕꯅꯤ ꯍꯥꯏꯗꯨꯅ UNCꯒꯤ ꯃꯈꯥꯗ ꯅꯥꯒꯥ ꯐꯨꯔꯨꯞꯀꯤ CSOꯁꯤꯡꯅ ꯏꯀꯣꯅꯣꯃꯤꯛ ꯕ꯭ꯂꯣꯀꯦꯠꯀꯤ ꯈꯣꯡꯖꯪ ꯆꯠꯊꯔꯛꯂꯤꯕꯅꯤ꯫ ꯃꯔꯝꯁꯤꯡ ꯑꯁꯤꯅ ꯂꯥꯛꯂꯤꯕ ꯅꯤꯡꯊꯧꯀꯥꯕ ꯅꯨꯃꯤꯠꯇ ꯍꯣꯝ ꯃꯤꯅꯤꯁꯇꯔ ꯑꯃꯤꯠ ꯁꯥꯍꯅ ꯆꯦꯌꯔ ꯂꯧꯗꯨꯅ ꯃꯅꯤꯄꯨꯔꯒꯤ ꯁꯦꯀ꯭ꯌꯨꯔꯤꯇꯤꯒꯤ ꯐꯤꯕꯝꯒꯤ ꯃꯇꯥꯡꯗ ꯔꯤꯚ꯭ꯌꯨ ꯃꯤꯇꯤꯡ ꯑꯁꯤ ꯁꯣꯏꯗꯅ ꯄꯥꯡꯊꯣꯛꯂꯕꯗꯤ ꯁꯦꯀ꯭ꯌꯨꯔꯤꯇꯤꯒꯤ ꯑꯣꯏꯕ ꯑꯅꯧꯕ ꯊꯕꯛ ꯊꯧꯔꯝꯁꯤꯡ ꯂꯧꯈꯠꯂꯛꯀꯅꯤ ꯍꯥꯏꯕꯒꯤ ꯊꯥꯖꯕ ꯂꯩꯔꯤꯕꯅꯤ꯫ ꯃꯄꯨꯔꯣꯏꯕꯗꯒꯤ ꯂꯣꯏꯅꯕꯤꯅ ꯁꯦꯟꯊꯣꯛ ꯍꯦꯟꯕꯅ ꯈꯥꯏꯅꯕꯒꯤ ꯆꯥꯡ ꯆꯥꯗ 36 ꯌꯧꯔꯦ꯫ ꯃꯥꯂꯦꯝꯗ ꯅꯨꯄꯤꯁꯤꯡꯒꯤ ꯊꯥꯛ ꯋꯥꯡꯈꯠꯂꯛꯄꯒ ꯂꯣꯏꯅꯅ ꯁꯦꯟꯊꯣꯛ ꯂꯝꯕꯤꯒꯤ ꯆꯥꯡꯁꯨ ꯍꯦꯟꯒꯠꯂꯛꯂꯤꯕ ꯑꯁꯤꯕꯨ ꯑꯐꯕ ꯈꯨꯗꯝ ꯑꯃꯅꯤ ꯍꯥꯏꯅ ꯂꯧꯅꯔꯕꯁꯨ, ꯃꯄꯨꯔꯣꯏꯕꯗꯒꯤ ꯂꯣꯏꯅꯕꯤꯅ ꯁꯦꯟꯊꯣꯛ ꯂꯝꯕꯤ ꯍꯦꯛ ꯍꯦꯜꯂꯛꯈꯤꯕꯗ ꯈꯥꯏꯅꯕꯒꯤ ꯆꯥꯡꯗꯤ ꯆꯥꯗ 36 ꯌꯧꯔꯦ ꯍꯥꯏꯅ ꯄꯦꯟꯁꯤꯜꯚꯦꯅꯤꯌꯥ ꯌꯨꯅꯤꯚꯔꯁꯤꯇꯤꯒꯤ ꯔꯤꯁꯔꯆꯔꯁꯤꯡꯅ ꯐꯣꯡꯗꯣꯔꯛꯂꯤ꯫ ꯌꯨꯅꯤꯚꯔꯁꯤꯇꯤ ꯑꯁꯤꯒꯤ ꯔꯤꯁꯔꯆꯔ ꯄꯤꯂꯔ ꯒꯣꯅꯥꯂꯣꯟꯁ ꯄꯣꯟꯁꯅ ꯂꯨꯆꯤꯡꯕ ꯇꯤꯝ ꯑꯃꯅ ꯃꯥꯂꯦꯝꯒꯤ ꯂꯩꯕꯥꯛ 29 ꯂꯣꯝꯗ ꯆꯍꯤ 16 ꯆꯪꯅ ꯆꯠꯊꯈꯤꯕ ꯁ꯭ꯇꯗꯤ ꯑꯁꯤꯒꯤ ꯃꯇꯨꯡ ꯏꯟꯅ, ꯃꯥꯂꯦꯝꯒꯤ ꯂꯩꯕꯥꯛ 29 ꯂꯣꯝ ꯑꯁꯤꯗ ꯂꯩꯔꯤꯕ ꯅꯨꯄꯤꯁꯤꯡꯒꯤ ꯀꯜꯆꯔ, ꯏꯀꯣꯅꯣꯃꯤ ꯑꯃꯗꯤ ꯈꯨꯟꯅꯥꯏꯔꯣꯜꯗ ꯑꯈꯟꯅꯅ ꯃꯤꯠꯌꯦꯡ ꯊꯝꯗꯨꯅ ꯀꯝꯄꯦꯔꯦꯇꯤꯚ ꯁ꯭ꯇꯗꯤ ꯇꯧꯗꯨꯅ ꯊꯤꯒꯠꯈꯤꯕꯅꯤ꯫ ꯔꯤꯁꯔꯆ ꯑꯁꯤꯗ ꯁꯦꯟꯊꯣꯛ ꯂꯝꯕꯤ ꯃꯄꯨꯔꯣꯏꯕꯗꯒꯤ ꯍꯦꯟꯅ ꯂꯩꯕꯤ ꯅꯨꯄꯤꯁꯤꯡꯅ ꯅꯨꯄꯥꯒ ꯈꯥꯏꯅꯕꯒꯤ ꯆꯥꯡ ꯌꯥꯝꯅ ꯋꯥꯡꯅ ꯂꯩꯔꯝꯕ ꯊꯦꯡꯅꯔꯛꯈꯤꯕꯅꯤ꯫ ꯑꯗꯨꯃꯛꯄꯨ, ꯔꯤꯁꯔꯆ ꯑꯁꯤꯗ ꯁꯦꯟꯊꯣꯛ ꯂꯝꯕꯤ ꯃꯄꯨꯔꯣꯏꯕꯗꯒꯤ ꯍꯦꯟꯕ ꯃꯔꯝ ꯈꯛꯇꯅ ꯅꯨꯄꯥꯒ ꯀꯥꯏꯅꯅꯕꯒꯤ ꯃꯆꯥꯛ 100ꯗ 100 ꯑꯣꯏꯕꯗꯤ ꯅꯠꯇꯦ꯫ ꯋꯥꯈꯜꯂꯣꯟ ꯈꯦꯠꯅꯔꯛꯄ, ꯐꯦꯃꯤꯂꯤꯒꯤ ꯃꯔꯛꯇ ꯌꯥꯅꯔꯛꯇꯕ ꯑꯃꯗꯤ ꯅꯨꯄꯤ ꯅꯨꯄꯥ ꯑꯅꯤꯒꯤ ꯃꯔꯛꯇ ꯍꯤꯡꯕꯒꯤ ꯄꯨꯟꯁꯤ ꯃꯍꯤꯡ ꯈꯦꯠꯅꯔꯛꯄꯅ ꯃꯔꯝ ꯑꯣꯏꯔꯒ ꯃꯇꯩ ꯃꯅꯥꯎ ꯑꯣꯏꯕꯒꯤ ꯃꯔꯤ ꯑꯗꯨ ꯀꯥꯏꯊꯔꯛꯇꯨꯅ ꯀꯥꯏꯅꯅꯕꯒꯤ ꯑꯆꯧꯕ ꯃꯔꯝ ꯑꯃ ꯑꯣꯏꯔꯤ꯫ ꯂꯣꯏꯅꯅ ꯅꯨꯄꯤꯅ ꯀꯥ ꯍꯦꯟꯅ ꯃꯄꯨꯔꯣꯏꯕꯗꯒꯤ ꯇꯣꯂꯣꯞ ꯍꯦꯟꯕ, ꯑꯉꯥꯡ ꯂꯩꯔꯛꯄ, ꯏꯃꯨꯡ ꯃꯅꯨꯡꯒꯤ ꯊꯧꯗꯥꯡ ꯂꯧꯅꯔꯛꯄꯗ ꯌꯥꯅꯔꯛꯇꯕ ꯑꯃꯗꯤ ꯌꯨꯝꯒꯤ ꯊꯕꯛ ꯇꯧꯕꯗ ꯃꯇꯦꯡ ꯄꯥꯡꯅꯔꯛꯇꯕꯗꯒꯤ ꯈꯠꯅꯔꯛꯄꯅ ꯀꯥꯏꯅꯅꯕꯒꯤ ꯃꯆꯥꯛ ꯑꯣꯏꯍꯜꯂꯤ꯫ ꯃꯁꯤꯗ ꯅꯠꯇꯅ, ꯃꯄꯨꯔꯣꯏꯕꯗꯒꯤ ꯁꯦꯟꯊꯣꯛ ꯍꯦꯟꯕꯤ ꯅꯨꯄꯤꯁꯤꯡꯅ ꯐꯤꯔꯦꯞ ꯑꯃ ꯂꯧꯔꯛꯄꯗ ꯃꯄꯨꯔꯣꯏꯕ ꯑꯃꯗꯤ ꯏꯃꯨꯡ ꯃꯅꯨꯡ ꯇꯥꯟꯅꯔꯛꯇꯅ ꯃꯁꯥ ꯃꯊꯟꯇ ꯂꯧꯔꯛꯄ ꯑꯃꯗꯤ ꯇꯣꯉꯥꯟ ꯇꯣꯉꯥꯟꯕ ꯃꯔꯝ ꯈꯔꯅꯁꯨ ꯀꯥꯏꯅꯍꯟꯅꯕꯒꯤ ꯃꯆꯥꯛ ꯑꯣꯏꯔꯛꯂꯤ꯫ ꯑꯗꯨꯃꯛꯄꯨ, ꯃꯄꯨꯔꯣꯏꯕꯗꯒꯤ ꯂꯣꯏꯅꯕꯤꯅ ꯁꯦꯟꯊꯣꯛ ꯂꯝꯕꯤ ꯍꯦꯟꯕ ꯃꯔꯝ ꯈꯛꯇꯅ ꯀꯥꯏꯅꯍꯟꯕꯒꯤ ꯆꯞ ꯆꯥꯕ ꯃꯔꯝ ꯑꯃꯗꯤ ꯑꯣꯏ ꯍꯥꯏꯕ ꯌꯥꯔꯣꯏ ꯍꯥꯏꯔꯤ꯫ ꯃꯥꯏ ꯄꯥꯛꯄ ꯃꯤ ꯑꯃ ꯑꯣꯏꯅꯤꯡꯂꯕꯗꯤ ꯍꯣꯠꯅꯕ ꯀꯟꯕ ꯃꯊꯧ ꯇꯥꯏ, ꯑꯥꯔꯝꯁꯇ꯭ꯔꯣꯡ ꯄꯥꯝꯃꯦ꯫ ꯃꯄꯥꯟ ꯂꯝꯗ ꯃꯍꯩ ꯇꯝꯕ ꯃꯍꯩꯔꯣꯏ ꯈꯛꯇꯅ ꯑꯐꯕ ꯃꯍꯩꯔꯣꯏꯅꯤ ꯍꯥꯏꯕ ꯌꯥꯔꯣꯏ꯫ ꯄꯨꯟꯁꯤꯗ ꯑꯐꯕ ꯃꯍꯩꯔꯣꯏ ꯅꯠꯇ꯭ꯔꯒ ꯃꯥꯏ ꯄꯥꯛꯄ ꯃꯤꯑꯣꯏ ꯑꯃ ꯑꯣꯏꯒꯦ ꯈꯜꯂꯕꯗꯤ ꯍꯣꯠꯅꯕ ꯀꯟꯕ ꯃꯊꯧ ꯇꯥꯏ ꯍꯥꯏꯅ ꯃꯅꯤꯄꯨꯔ ꯂꯩꯉꯥꯛꯀꯤ ꯃꯥꯏꯅꯣꯔꯤꯇꯤ ꯑꯦꯐꯤꯌꯔꯁ, OBC ꯑꯃꯗꯤ STꯒꯤ ꯀꯃꯤꯁꯅꯔ ꯑꯥꯔꯝꯁꯇ꯭ꯔꯣꯡ ꯄꯥꯝꯃꯦꯅ ꯐꯣꯡꯗꯣꯛꯈ꯭ꯔꯦ꯫ ꯀꯥꯡꯄꯣꯛꯄꯤ ꯗꯤꯁꯇ꯭ꯔꯤꯛꯀꯤ ꯃꯄꯥꯎ ꯖꯤꯡꯇꯨ ꯈꯨꯂꯦꯟꯗ ꯂꯩꯕ ꯅꯦꯔꯤ ꯍꯣꯝ ꯑꯦꯀꯥꯗꯃꯤꯒꯤ 23ꯁꯨꯕ ꯑꯥꯔꯠ ꯑꯦꯟ ꯂꯥꯏꯕ꯭ꯔꯦꯔꯤ ꯃꯤꯠꯀꯤ ꯊꯧꯔꯝꯗ ꯋꯥꯐꯝ ꯑꯁꯤ ꯃꯍꯥꯛꯅ ꯐꯣꯡꯗꯣꯛꯈꯤꯕꯅꯤ꯫ The Role of Christianity and Morality in Education ꯍꯥꯏꯕ ꯊꯤꯝꯗ ꯄꯥꯡꯊꯣꯛꯄ ꯊꯧꯔꯝꯗ ꯑꯥꯔꯝꯁꯇ꯭ꯔꯣꯡ ꯄꯥꯝꯃꯩꯅ ꯃꯈꯥ ꯇꯥꯔꯗꯨꯅ ꯍꯥꯏ, ꯃꯍꯩꯔꯣꯏꯁꯤꯡꯅ ꯁ꯭ꯀꯨꯜꯗ ꯃꯀꯣꯛ ꯇꯥꯔꯤ ꯍꯥꯏꯗꯨꯅ ꯂꯥꯏꯊꯣꯛꯄ ꯇꯧꯔꯣꯏꯗꯕꯅꯤ꯫ ꯃꯍꯩꯔꯣꯏ ꯈꯨꯟꯅꯥꯏ ꯑꯁꯤꯗ ꯑꯆꯪꯕ ꯃꯐꯝ ꯑꯃ ꯀꯟꯅꯕ ꯍꯣꯠꯅꯒꯗꯕꯅꯤ꯫ ꯍꯣꯠꯅꯕ ꯀꯟꯗ꯭ꯔꯕ ꯑꯃꯗꯤ ꯇꯝꯂꯤꯕ ꯃꯍꯩ ꯑꯗꯨꯗ ꯊꯋꯥꯏ ꯌꯥꯎꯗ꯭ꯔꯕꯗꯤ ꯄꯨꯟꯁꯤꯗ ꯃꯥꯏ ꯄꯥꯛꯄ ꯃꯤ ꯑꯃ ꯑꯣꯏꯕ ꯉꯝꯂꯣꯏ꯫ ꯃꯄꯥꯟꯗ ꯆꯠꯂꯒ ꯃꯍꯩ ꯇꯝꯕ ꯈꯛꯇꯅ ꯃꯥꯏ ꯄꯥꯛꯄ ꯃꯤꯑꯣꯏ ꯑꯣꯏꯕ ꯅꯠꯇꯦ꯫ ꯍꯣꯠꯅꯕꯕꯨ ꯀꯜꯂꯕꯗꯤ ꯃꯥꯏ ꯄꯥꯛꯄ ꯉꯝꯒꯅꯤ꯫ ꯑꯣꯖꯥꯁꯤꯡꯅꯁꯨ ꯃꯍꯩꯔꯣꯏꯁꯤꯡꯗ ꯀꯨꯞꯊꯅ ꯇꯥꯛꯄꯤ ꯇꯝꯕꯤꯕ ꯆꯪꯏ ꯍꯥꯏꯈꯤ꯫ ꯅꯥꯀꯜ ꯑꯃꯔꯣꯝꯗ ꯊꯧꯔꯝ ꯑꯗꯨꯗ ꯁꯔꯨꯛ ꯌꯥꯈꯤꯕ DMUꯒꯤ ꯑꯦꯁꯣꯁꯤꯌꯦꯠ ꯄ꯭ꯔꯣꯐꯦꯁꯔ ꯑꯔꯥꯝꯕꯝ ꯅꯣꯅꯤꯅ ꯐꯣꯡꯗꯣꯔꯛꯄꯗ, ꯀꯨꯝꯖꯥ 2023ꯒꯤ ꯃꯦ 3ꯗꯒꯤ ꯁ꯭ꯇꯦꯠ ꯑꯁꯤꯗ ꯊꯣꯛꯂꯤꯕ ꯏꯔꯥꯡ ꯑꯗꯨꯒꯤ ꯃꯃꯥꯡꯗ ꯁ꯭ꯀꯨꯜ ꯑꯁꯤꯗ ꯐꯨꯔꯨꯞ ꯈꯨꯗꯤꯡꯃꯛ ꯑꯃꯠꯇ ꯑꯣꯏꯅ ꯂꯩꯃꯤꯟꯅꯈꯤꯕ ꯁ꯭ꯀꯨꯜ ꯑꯃꯅꯤ꯫ ꯂꯣꯏꯅꯅ ꯇꯨꯡꯒꯤ ꯌꯨꯝꯕꯤꯔꯦꯜ ꯑꯣꯏꯔꯛꯀꯗꯧꯔꯤꯕ ꯅꯍꯥꯁꯤꯡ ꯑꯁꯤ ꯇꯦꯂꯦꯟꯠ ꯌꯥꯝꯅ ꯂꯩ, ꯑꯃꯒ ꯑꯃꯒ ꯅꯨꯡꯁꯤꯅꯒꯗꯕꯅꯤ, ꯂꯩꯃꯤꯟꯅꯔꯤꯕꯁꯤꯡ ꯑꯃꯗꯤ ꯌꯨꯝꯂꯣꯟꯅꯕꯁꯤꯡ ꯅꯤꯡꯁꯤꯡꯒꯗꯧꯔꯤꯕꯅꯤ꯫ ꯀ꯭ꯂꯥꯁꯔꯨꯝ ꯑꯁꯤ ꯃꯍꯩ ꯇꯝꯐꯝ ꯈꯛꯇ ꯅꯠꯇꯦ, ꯇꯨꯡꯗ ꯀꯔꯤ ꯑꯣꯏꯒꯗꯒꯦ ꯍꯥꯏꯕꯁꯤꯁꯨ ꯈꯟꯅꯐꯝ ꯃꯐꯝ ꯑꯃꯅꯤ꯫ ꯑꯃꯗꯤ ꯃꯥꯂꯦꯝꯒꯤ ꯂꯩꯔꯤꯕ ꯍꯧꯖꯤꯛꯀꯤ ꯐꯤꯕꯝ ꯑꯃꯗꯤ ꯑꯑꯣꯟꯕ ꯑꯁꯤ ꯃꯨꯟꯅ ꯌꯦꯡꯕ ꯑꯃꯁꯨ ꯆꯪꯏ꯫ ꯂꯣꯏꯅꯅ ꯃꯌꯥꯏ ꯀꯥꯕ ꯆꯤꯟꯖꯥꯛꯇꯒꯤ ꯑꯩꯈꯣꯏ ꯂꯥꯞꯊꯣꯛꯅ ꯂꯩꯒꯗꯕꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯖꯝꯃꯨ ꯑꯦꯟ ꯀꯥꯁꯃꯤꯔ ꯇꯦꯔꯣꯔꯤꯁꯁꯤꯡꯅ ꯃꯤꯑꯣꯏ ꯑꯅꯤ ꯅꯣꯡꯃꯩꯅ ꯀꯥꯞꯇꯨꯅ ꯍꯥꯠꯂꯝꯂꯦ꯫ ꯅꯣꯡꯃꯩꯅ ꯀꯥꯞꯇ꯭ꯔꯤꯉꯩꯗ ꯇꯦꯔꯣꯔꯤꯁꯁꯤꯡꯅ ꯅꯈꯣꯏꯒꯤ ꯂꯥꯏꯅꯤꯡ ꯀꯔꯤꯅꯣ ꯍꯪꯈꯤ꯫ ꯉꯁꯤꯗꯒꯤ ꯅꯨꯃꯤꯠ 10ꯅꯤꯔꯣꯝꯒꯤ ꯃꯃꯥꯡꯗ ꯖꯝꯃꯨ ꯑꯦꯟ ꯀꯥꯁꯃꯤꯔꯒꯤ ꯑꯅꯟꯇꯅꯥꯒ ꯗꯤꯁꯇ꯭ꯔꯤꯛꯇ ꯇꯦꯔꯣꯔꯤꯁꯁꯤꯡꯅ ꯄꯨꯂꯤꯁ ꯑꯣꯐꯤꯁꯥꯔ ꯑꯃ ꯅꯣꯡꯃꯩꯅ ꯀꯥꯞꯇꯨꯅ ꯍꯥꯠꯂꯝꯂꯕ ꯃꯇꯨꯡ, ꯉꯔꯥꯡ ꯑꯊꯦꯡꯕꯗ ꯀꯨꯜꯒꯥꯝ ꯗꯤꯁꯇ꯭ꯔꯤꯛꯀꯤ ꯃꯅꯨꯡ ꯆꯟꯕ ꯀꯦꯂꯥꯝ ꯑꯦꯔꯤꯌꯥꯗ ꯂꯩꯕ ꯆꯦꯀꯣꯟ ꯑꯃꯗ ꯊꯕꯛ ꯁꯨꯕ ꯌꯥꯎꯕ ꯁꯤꯟꯃꯤ ꯑꯅꯤ ꯇꯦꯔꯣꯔꯤꯁꯁꯤꯡꯅ ꯅꯣꯡꯃꯩꯅ ꯀꯥꯞꯇꯨꯅ ꯍꯥꯠꯂꯝꯂꯦ ꯍꯥꯏꯔꯤ꯫ ꯂꯩꯈꯤꯗ꯭ꯔꯕ ꯁꯤꯟꯃꯤꯁꯤꯡ ꯑꯗꯨ ꯁꯠꯇꯤꯁꯒꯔꯗꯒꯤ ꯉꯥꯛꯇꯅꯤ ꯑꯃꯁꯨꯡ ꯃꯈꯣꯏ ꯃꯁꯥꯒꯤ ꯆꯍꯤ 24 ꯑꯃꯁꯨꯡ 28 ꯁꯨꯈ꯭ꯔꯦ꯫ ꯂꯩꯈꯤꯗ꯭ꯔꯕꯁꯤꯡꯒꯤ ꯏꯃꯨꯡ ꯃꯅꯨꯡꯒꯤ ꯃꯤꯑꯣꯏꯁꯤꯡꯅ ꯄꯨꯂꯤꯁꯇ ꯐꯣꯡꯗꯣꯔꯛꯈꯤꯕꯗ, ꯃꯈꯣꯏꯒ ꯊꯕꯛ ꯁꯨꯃꯤꯟꯅꯕ ꯃꯤꯑꯣꯏꯁꯤꯡꯒꯤ ꯃꯃꯥꯡꯗ ꯑꯩꯈꯣꯏꯒꯤ ꯏꯆꯥꯁꯤꯡ ꯑꯗꯨ ꯇꯦꯔꯣꯔꯤꯁꯁꯤꯡꯅ ꯅꯣꯡꯃꯩꯅ ꯀꯥꯞꯈꯤꯕꯅꯤ꯫ ꯇꯝꯊꯤꯕ ꯊꯧꯑꯣꯡ ꯑꯁꯤ ꯆꯠꯊꯗ꯭ꯔꯤꯉꯩꯗ ꯇꯦꯔꯣꯔꯤꯁꯁꯤꯡ ꯑꯗꯨꯅ ꯃꯈꯣꯏꯗ ꯅꯈꯣꯏꯒꯤ ꯂꯥꯏꯅꯤꯡ ꯀꯔꯤꯅꯣ ꯍꯥꯏꯅ ꯍꯪꯈꯤ꯫ ꯂꯥꯏꯅꯤꯡꯗ ꯅꯠꯇꯅ ꯂꯩꯐꯝꯅꯆꯤꯡꯕ ꯀꯨꯞꯅ ꯈꯪꯗꯣꯛꯂꯕ ꯃꯇꯨꯡꯗ ꯍꯤꯟꯗꯨꯅꯤ ꯍꯥꯏꯕ ꯁꯣꯏꯗ꯭ꯔꯦ ꯈꯪꯂꯕ ꯃꯇꯝꯗ ꯀꯥꯞꯂꯝꯈꯤꯕꯅꯤ ꯍꯥꯏꯈꯤ꯫ ꯖꯝꯃꯨ ꯑꯦꯟ ꯀꯥꯁꯃꯤꯔꯗ ꯊꯕꯛ ꯁꯨꯗꯨꯅ ꯅꯟ ꯂꯣꯀꯦꯜ ꯁꯤꯟꯃꯤꯁꯤꯡꯕꯨ ꯇꯥꯔꯒꯦꯠ ꯇꯧꯗꯨꯅ ꯑꯦꯇꯦꯛ ꯆꯠꯊꯔꯛꯄꯁꯤ ꯍꯟꯗꯛꯅ ꯑꯍꯥꯟꯕ ꯅꯠꯇꯦ꯫ ꯀꯨꯝꯖꯥ 2024ꯒꯤ ꯐꯦꯕ꯭ꯔꯨꯋꯥꯔꯤꯗ ꯁ꯭ꯔꯤꯅꯒꯔꯗ ꯊꯕꯛ ꯁꯨꯗꯨꯅ ꯂꯩꯕ ꯄꯟꯖꯥꯕꯇꯒꯤ ꯁꯤꯟꯃꯤ ꯑꯅꯤꯕꯨ ꯂꯥꯏꯅꯤꯡ ꯍꯪꯂꯕ ꯃꯇꯨꯡꯗ ꯅꯣꯡꯃꯩꯅ ꯀꯥꯞꯇꯨꯅ ꯍꯥꯠꯂꯝꯕ ꯂꯩꯈ꯭ꯔꯦ꯫ ꯊꯧꯗꯣꯛ ꯑꯁꯤꯒꯤ ꯃꯇꯥꯡꯗ ꯊꯤꯖꯤꯟꯕ ꯍꯧꯈ꯭ꯔꯦ ꯍꯥꯏꯔꯤ꯫ ꯀꯣꯜ ꯃꯥꯏꯟ ꯄꯣꯛꯈꯥꯏꯕꯗ 32 ꯁꯤꯈ꯭ꯔꯦ꯫ ꯄꯥꯀꯤꯁꯇꯥꯟꯒꯤ ꯀ꯭ꯋꯦꯇꯥ ꯃꯅꯥꯛꯇ ꯁꯣꯔꯥꯡꯒꯤ ꯀꯣꯜ ꯐꯤꯜꯗ ꯃꯤꯊꯦꯟ ꯒ꯭ꯌꯥꯁ ꯄꯣꯛꯈꯥꯏꯕꯗꯒꯤ ꯃꯤꯑꯣꯏ 32 ꯁꯤꯈ꯭ꯔꯦ꯫ ꯔꯦꯁꯀ꯭ꯌꯨ ꯇꯤꯝꯁꯤꯡꯅ ꯀꯣꯜ ꯃꯥꯏꯟ ꯑꯅꯤꯗꯒꯤ ꯉꯔꯥꯡ ꯅꯨꯃꯤꯗꯥꯡ ꯍꯛꯆꯥꯡ 36 ꯂꯧꯈꯠꯈ꯭ꯔꯦ꯫ ꯑꯣꯐꯤꯁꯤꯌꯦꯜ ꯑꯃꯒꯤ ꯋꯥꯔꯣꯜ ꯄꯜꯂꯗꯨꯅ ꯗ꯭ꯔꯣꯟꯒꯤ ꯔꯤꯄꯣꯔꯠ ꯑꯃꯒꯤ ꯃꯇꯨꯡ ꯏꯟꯅ ꯃꯥꯏꯅꯔ ꯑꯅꯤ ꯑꯃꯒꯁꯨ ꯐꯪꯅꯕ ꯊꯤꯕꯒꯤ ꯑꯣꯄꯔꯦꯁꯟ ꯆꯠꯊꯔꯤ꯫ ꯔꯤꯄꯣꯔꯠ ꯑꯃꯒꯤ ꯃꯇꯨꯡ ꯏꯟꯅ ꯀ꯭ꯋꯦꯇꯥ ꯏꯝꯐꯥꯜꯒꯤ ꯑꯋꯥꯡ ꯅꯣꯡꯆꯨꯞꯇ ꯀꯤꯂꯣꯃꯤꯇꯔ 30 ꯔꯣꯝ ꯂꯥꯞꯄꯗ ꯂꯩꯕ ꯁꯣꯔꯥꯡꯒꯤ ꯀꯣꯜ ꯐꯤꯜꯗ ꯄ꯭ꯔꯥꯏꯚꯦꯠ ꯀꯣꯜ ꯃꯥꯏꯟ ꯑꯃꯗ ꯁꯒꯣꯜꯁꯦꯟ ꯅꯨꯃꯤꯠꯇ ꯄꯣꯈꯥꯏꯕꯒꯤ ꯊꯧꯗꯣꯛ ꯑꯗꯨ ꯊꯣꯛꯈꯤ꯫ ꯃꯤꯊꯦꯟ ꯒ꯭ꯌꯥꯁ ꯄꯣꯈꯥꯏꯔꯛꯈꯤꯕ ꯑꯗꯨꯅ ꯃꯩ ꯆꯥꯛꯍꯟꯈꯤ꯫ ꯃꯥꯏꯟ ꯑꯗꯨ ꯅꯤꯡꯈꯥꯏꯍꯟꯈꯤ꯫ ꯃꯥꯏꯟ ꯑꯃꯁꯨꯡ ꯑꯅꯛꯄꯗ ꯂꯩꯕ ꯃꯥꯏꯟ ꯑꯇꯣꯞꯄ ꯑꯃꯁꯨ ꯁꯣꯛꯍꯟꯈꯤ꯫ ꯅꯥꯒꯥꯒꯤ ꯚꯤꯂꯦꯖ ꯒꯥꯔꯗ ꯑꯃ ꯍꯥꯠꯈꯤꯕꯕꯨ AITUCꯅ ꯌꯥꯅꯤꯡꯗꯕ ꯐꯣꯡꯗꯣꯔꯛꯂꯤ꯫ All India Trade Union Congress, AITUC, Manipur state ꯀꯃꯤꯇꯤꯒꯤ working president Kh ꯁꯥꯃꯨꯉꯧ ꯑꯃꯗꯤ ꯖꯦꯅꯔꯦꯜ ꯁꯦꯀ꯭ꯔꯦꯇꯔꯤ L ꯁꯣꯇꯤꯟ ꯀꯨꯃꯥꯔꯅ ꯊꯥꯗꯣꯔꯛꯄ ꯆꯦꯔꯣꯜ ꯑꯃꯅ ꯍꯟꯗꯛ ꯅꯣꯅꯦ ꯗꯤꯁꯇ꯭ꯔꯤꯛꯀꯤ ꯃꯅꯨꯡ ꯆꯟꯅ ꯂꯩꯕ ꯈꯨꯡꯒꯪ ꯑꯃꯗ ꯅꯣꯡꯃꯩ ꯀꯥꯞꯊꯣꯔꯛꯄꯒꯤ ꯊꯧꯗꯣꯛꯇ ꯅꯥꯒꯥ ꯚꯤꯂꯦꯖ ꯒꯥꯔꯗꯀꯤ ꯃꯦꯝꯕꯔ ꯑꯃ ꯁꯤꯈꯤꯕ ꯑꯃꯁꯨꯡ ꯑꯇꯣꯞꯄ ꯃꯦꯝꯕꯔ ꯑꯅꯤꯕꯨꯅ ꯁꯣꯛꯍꯟꯈꯤꯕꯒꯤ ꯊꯧꯗꯣꯛ ꯑꯗꯨ ꯑꯀꯟꯕ ꯃꯑꯣꯡꯗ ꯌꯥꯅꯤꯡꯗꯕ ꯐꯣꯡꯗꯣꯔꯛꯂꯤ꯫ ꯆꯦꯔꯣꯜ ꯑꯁꯤꯅ ꯃꯈꯥ ꯇꯥꯔꯗꯨꯅ ꯑꯁꯤꯒꯨꯝꯕ ꯊꯧꯗꯣꯛ ꯀꯌꯥ ꯑꯁꯤꯅ ꯂꯝꯗꯝꯁꯤꯗ ꯂꯩꯔꯤꯕ ꯃ꯭ꯌꯥꯟꯃꯥꯔꯒꯤ ꯄꯨꯛꯅꯤꯡꯗ ꯃꯇꯝ ꯆꯨꯞꯄꯗ ꯃꯤꯄꯥꯏꯕ ꯄꯣꯛꯍꯟꯗꯨꯅ ꯂꯩꯔꯦ꯫ ꯂꯝꯗꯝꯁꯤꯗ ꯆꯠꯊꯕ ꯁꯦꯀ꯭ꯌꯨꯔꯤꯇꯤ ꯑꯣꯄꯔꯦꯁꯟꯅꯤ ꯍꯥꯏꯕ ꯊꯧꯑꯣꯡꯁꯤꯡꯗ ꯂꯣꯀꯦꯜ ꯚꯤꯂꯦꯖ ꯚꯣꯂꯟꯇꯤꯌꯔꯁꯤꯡꯗ ꯃꯤꯁꯤ ꯃꯤꯅꯥ ꯌꯥꯎꯍꯜꯂꯛꯂꯤꯕꯁꯤꯅ ꯂꯩꯕꯥꯛ ꯃꯤꯌꯥꯝꯗ ꯊꯥꯖꯍꯟꯗꯕꯗ ꯅꯠꯇꯅ ꯚꯥꯏꯑꯣꯂꯦꯟꯁꯀꯤ ꯊꯧꯑꯣꯡ ꯃꯄꯨꯡ ꯐꯥꯅ ꯂꯥꯛꯁꯤꯟꯕ ꯉꯝꯗ꯭ꯔꯕ꯭ꯔꯥ ꯈꯜꯍꯜꯂꯦ꯫ ꯃꯔꯝ ꯑꯗꯨꯅ AITUC Manipur state ꯀꯃꯤꯇꯤꯅ ꯏꯟꯗꯤꯌꯥ ꯂꯩꯉꯥꯛ ꯑꯃꯗꯤ ꯃꯔꯤ ꯂꯩꯅꯕ ꯑꯣꯊꯣꯔꯤꯇꯤꯁꯤꯡꯗ ꯅꯣꯅꯦ ꯗꯤꯁꯇ꯭ꯔꯤꯛꯇ ꯊꯣꯛꯈꯤꯕ ꯊꯧꯗꯣꯛ ꯑꯁꯤꯒꯤ ꯃꯇꯥꯡꯗ ꯀꯨꯞꯅ ꯊꯤꯖꯤꯟꯍꯟꯗꯨꯅ ꯖꯁꯇꯤꯁ ꯄꯨꯔꯛꯎ ꯍꯥꯏꯅ ꯑꯄꯤꯜ ꯇꯧꯔꯛꯂꯤ꯫ ꯃ꯭ꯌꯥꯟꯃꯥꯔ ꯂꯥꯟꯃꯤꯒꯤ ꯃꯥꯌꯣꯛꯇ ꯂꯥꯟꯊꯦꯡꯅꯅꯕ ꯔꯦꯖꯤꯁꯇꯦꯟꯁ ꯒ꯭ꯔꯨꯞꯁꯤꯡꯅ ꯀꯃꯟ ꯄꯣꯂꯤꯇꯤꯀꯦꯜ ꯑꯦꯒ꯭ꯔꯤꯃꯦꯟꯠ ꯗ꯭ꯔꯥꯐ ꯇꯧꯈ꯭ꯔꯦ꯫ ꯃ꯭ꯌꯥꯟꯃꯥꯔ ꯂꯥꯟꯃꯤꯅ ꯔꯦꯖꯤꯁꯇꯦꯟꯁ ꯐꯣꯔꯁꯁꯤꯡꯒꯤ ꯃꯊꯛꯇ ꯂꯥꯟꯖꯪ ꯀꯌꯥ ꯆꯪꯁꯤꯜꯂꯛꯂꯤꯕ ꯑꯁꯤ ꯊꯦꯡꯅꯅꯕꯒꯤꯗꯃꯛ ꯂꯩꯉꯥꯛꯀꯤ ꯃꯥꯌꯣꯛꯇ ꯂꯥꯟꯍꯧꯔꯤꯕ ꯔꯦꯖꯤꯁꯇꯦꯟꯁ ꯀꯣꯑꯣꯂꯤꯁꯟꯅ ꯀꯃꯟ ꯄꯣꯂꯤꯇꯤꯀꯦꯜ ꯑꯦꯒ꯭ꯔꯤꯃꯦꯟꯠ, CPA, draft ꯇꯧꯈ꯭ꯔꯦ꯫ ꯊꯥꯏꯂꯦꯟ ꯑꯃꯁꯨꯡ ꯃ꯭ꯌꯥꯟꯃꯥꯔꯒꯤ ꯂꯣꯟꯅꯕ ꯃꯐꯝ ꯑꯃꯗ ꯄꯥꯡꯊꯣꯛꯈꯤꯕ ꯔꯦꯖꯤꯁꯇꯦꯟꯁ ꯀꯣꯑꯣꯂꯤꯁꯟꯒꯤ ꯃꯤꯐꯝ ꯑꯃꯗ ꯃ꯭ꯌꯥꯟꯃꯥꯔ ꯂꯥꯟꯃꯤꯒꯤ ꯃꯊꯛꯇ ꯄꯨꯟꯅ ꯂꯥꯟꯖꯪ ꯆꯪꯁꯤꯟꯃꯤꯟꯅꯅꯕ CPA ꯑꯗꯨ ꯑꯃꯠꯇ ꯑꯣꯏꯅ ꯌꯥꯅꯈꯤꯕꯅꯤ꯫ ꯃꯃꯥꯡ ꯊꯥꯒꯤ 30ꯗ ꯄꯥꯡꯊꯣꯛꯈꯤꯕ ꯔꯦꯖꯤꯁꯇꯦꯟꯁ ꯀꯣꯑꯣꯂꯤꯁꯟꯒꯤ ꯃꯤꯐꯝ ꯑꯗꯨꯗ ꯁꯔꯨꯛ ꯌꯥꯈꯤꯕꯁꯤꯡꯅ ꯃ꯭ꯌꯥꯟꯃꯥꯔ ꯍꯨꯟꯇꯥꯒꯤ ꯂꯨꯆꯤꯡꯕ ꯃꯤꯟ ꯑꯣꯡ ꯂꯥꯏꯡꯒꯤ ꯄꯣꯂꯤꯇꯤꯀꯦꯜ ꯑꯦꯖꯦꯟꯗꯥꯕꯨ ꯊꯦꯡꯅꯅꯕ ꯑꯃꯠꯇ ꯑꯣꯏꯅ ꯌꯥꯅꯈꯤ꯫ ꯃꯤꯂꯤꯇꯔꯤ ꯍꯨꯟꯇꯥꯒꯤ ꯂꯨꯆꯤꯡꯕ ꯑꯣꯏꯔꯝꯕꯗꯒꯤ ꯅꯧꯅ ꯂꯩꯕꯥꯛꯀꯤ ꯄ꯭ꯔꯁꯤꯗꯦꯟꯠ ꯈꯜꯂꯕ ꯃꯤꯟ ꯑꯣꯡ ꯂꯥꯏꯡꯒꯤ ꯑꯍꯥꯟꯕ 100 ꯗꯦꯖꯀꯤ ꯊꯧꯔꯥꯡ ꯃꯈꯥꯗ ꯃ꯭ꯌꯥꯟꯃꯥꯔꯗ ꯊꯣꯛꯂꯤꯕ ꯂꯩꯕꯥꯛ ꯃꯅꯨꯡꯒꯤ ꯂꯥꯟ ꯑꯁꯤ ꯂꯣꯏꯁꯤꯟꯅꯕ ꯔꯦꯖꯤꯁꯇꯦꯟꯁ ꯐꯣꯔꯁꯁꯤꯡꯒ ꯋꯥꯔꯤ ꯁꯥꯅꯅꯕ ꯐꯣꯡꯗꯣꯛꯇꯨꯅ ꯂꯥꯛꯈꯤꯕꯅꯤ꯫ ꯃꯤꯐꯝ ꯑꯗꯨꯗ ꯁꯔꯨꯛ ꯌꯥꯈꯤꯕ ꯔꯦꯖꯤꯁꯇꯦꯟꯁ ꯀꯣꯑꯣꯂꯤꯁꯟꯒꯤ ꯃꯤꯍꯨꯠ ꯀꯥꯡꯕꯨꯁꯤꯡꯅ CPAꯒꯤ ꯋꯥꯔꯦꯞꯄꯨ ꯑꯃꯠꯇ ꯑꯣꯏꯅ ꯌꯥꯅꯈꯤꯕꯒ ꯂꯣꯏꯅꯅ ꯃꯤꯟ ꯑꯣꯡ ꯂꯥꯏꯡꯒꯤ 100 ꯗꯦꯖꯀꯤ ꯊꯧꯔꯥꯡ ꯑꯁꯤ ꯃꯄꯨꯡ ꯐꯥꯗ꯭ꯔꯤꯉꯩꯗ ꯍꯦꯟꯅ ꯀꯟꯕ ꯄꯥꯎꯈꯨꯝ ꯄꯤꯅꯕꯒꯤꯗꯃꯛ ꯁꯦꯝ ꯁꯥꯕ ꯍꯧꯔꯦ ꯍꯥꯏꯅ ꯅꯦꯁꯅꯦꯜ ꯌꯨꯅꯤꯇꯤ ꯀꯟꯁꯜꯇꯦꯇꯤꯚ ꯀꯥꯎꯟꯁꯤꯜ, NUCꯒꯤ ꯃꯦꯝꯕꯔ ꯌꯨꯇꯣ ꯀ꯭ꯌꯣ ꯂꯥꯠꯅ ꯐꯣꯡꯗꯣꯛꯈ꯭ꯔꯦ꯫ CPAꯒꯤ ꯗ꯭ꯔꯥꯐ ꯑꯗꯨꯗ ꯃ꯭ꯌꯥꯟꯃꯥꯔ ꯂꯩꯉꯥꯛꯀꯤ ꯃꯥꯌꯣꯛꯇ ꯍꯧꯖꯤꯛ ꯍꯧꯖꯤꯛ ꯆꯪꯁꯤꯜꯂꯤꯕ ꯏꯍꯧ ꯑꯁꯤ ꯍꯦꯟꯅ ꯈꯨꯃꯥꯡ ꯆꯥꯎꯁꯤꯟꯅꯕꯒꯤ ꯋꯥꯐꯝꯁꯤꯡ ꯐꯣꯡꯗꯣꯛꯅꯈꯤꯕꯒ ꯂꯣꯏꯅꯅ ꯐꯦꯗꯔꯦꯜ ꯗꯦꯃꯣꯀ꯭ꯔꯦꯇꯤꯛ ꯌꯨꯅꯤꯌꯟ ꯑꯃꯁꯨꯡ ꯖꯦꯅꯔꯦꯜ ꯄꯣꯂꯤꯇꯤꯀꯦꯜ ꯀꯟꯁꯦꯁꯟ ꯂꯤꯡꯈꯠꯅꯕꯒꯤ ꯃꯇꯥꯡꯗꯁꯨ ꯑꯃꯠꯇ ꯑꯣꯏꯅ ꯌꯥꯅꯕ ꯄꯨꯔꯛꯈꯤ ꯍꯥꯏꯔꯤ꯫ POKꯒꯤ ꯆꯤꯡꯗꯣꯜꯗ ꯎꯟ ꯄꯥꯛ ꯅꯤꯡꯈꯥꯏꯕꯗ ꯆꯤꯡꯀꯥꯔꯣꯏ ꯃꯔꯤ ꯁꯤꯈ꯭ꯔꯦ, ꯇꯔꯨꯛ ꯊꯤꯕ ꯈꯪꯗ꯭ꯔꯤ꯫ ꯄꯥꯀꯤꯁꯇꯥꯟ ꯑꯣꯀꯨꯄꯥꯏ ꯀꯥꯁꯃꯤꯔ, POKꯒꯤ ꯕ꯭ꯔꯣꯗ ꯄꯤꯛꯇ ꯑꯦꯛꯁꯄꯦꯗꯤꯁꯟ ꯑꯃꯗ ꯎꯟ ꯄꯥꯛ ꯅꯤꯡꯈꯥꯏꯕꯒꯤ ꯊꯧꯗꯣꯛ ꯑꯃ ꯊꯣꯛꯈꯤꯕꯗ ꯆꯤꯡꯀꯥꯔꯣꯏ ꯃꯔꯤ ꯁꯤꯈ꯭ꯔꯦ, ꯇꯔꯨꯛ ꯊꯤꯕ ꯈꯪꯗ꯭ꯔꯤ꯫ ꯈꯨꯗꯣꯡꯊꯤꯅꯤꯡꯉꯥꯏ ꯑꯣꯏꯔꯕ ꯋꯦꯗꯔꯒꯤ ꯐꯤꯕꯝ ꯑꯗꯨꯗ ꯔꯦꯁꯀ꯭ꯌꯨꯌꯔꯁꯤꯡꯅ ꯍꯛꯆꯥꯡ ꯃꯔꯤ ꯔꯤꯀꯣꯚꯔ ꯇꯧꯈ꯭ꯔꯦ ꯑꯃꯁꯨꯡ ꯊꯤꯕꯒꯤ ꯑꯣꯄꯔꯦꯁꯟ ꯃꯈꯥ ꯆꯠꯊꯔꯤ꯫ K2 ꯃꯅꯥꯛꯀꯤ ꯀꯥꯔꯥꯀꯣꯔꯥꯝ ꯔꯦꯟꯖꯇ ꯂꯩꯕ ꯃꯤꯇꯔ 8051 ꯋꯥꯡꯕ ꯕ꯭ꯔꯣꯗ ꯄꯤꯛ ꯑꯁꯤ ꯃꯥꯂꯦꯝꯒꯤ 12ꯁꯨꯕ ꯈ꯭ꯋꯥꯏꯗꯒꯤ ꯋꯥꯡꯕ ꯆꯤꯡꯗꯣꯜꯅꯤ ꯑꯃꯁꯨꯡ ꯀꯥꯕꯗ ꯈ꯭ꯋꯥꯏꯗꯒꯤ ꯍꯦꯟꯅ ꯁꯤꯡꯊꯥꯅꯤꯡꯉꯥꯏ ꯑꯣꯏꯕ ꯆꯤꯡꯗꯣꯜꯁꯤꯡꯒꯤ ꯃꯅꯨꯡꯗ ꯑꯃꯅꯤ ꯈꯟꯅꯩ꯫ ꯁꯒꯣꯜꯁꯦꯟ ꯅꯨꯃꯤꯠꯇ ꯃꯤꯇꯔ 7000 ꯔꯣꯝꯒꯤ ꯑꯋꯥꯡꯕꯗ ꯆꯤꯡꯗꯣꯜ ꯑꯗꯨꯗ ꯎꯟꯄꯥꯛ ꯑꯗꯨ ꯅꯤꯡꯈꯥꯏꯔꯛꯈꯤꯕꯅꯤ꯫ ꯑꯜꯄꯥꯏꯟ ꯀ꯭ꯂꯕ ꯑꯣꯐ ꯄꯥꯀꯤꯁꯇꯥꯟ, ACPꯒꯤ ꯃꯇꯨꯡ ꯏꯟꯅ, ꯃꯦꯝꯕꯔ 10ꯒꯤ ꯆꯤꯡꯀꯥꯔꯣꯏ ꯇꯤꯝ ꯑꯗꯨꯅ ꯆꯤꯡꯗꯣꯜ ꯀꯥꯈꯠꯄ ꯍꯧꯔꯛꯈꯤꯕꯗ ꯃꯈꯣꯏ ꯎꯟꯄꯥꯛ ꯑꯗꯨꯅ ꯆꯦꯟꯊꯈꯤꯕꯅꯤ꯫ ꯆꯤꯡꯀꯥꯔꯣꯏꯁꯤꯡ ꯑꯗꯨꯗꯤ ꯅꯦꯄꯥꯜꯒꯤ ꯇꯔꯨꯛ, ꯄꯥꯀꯤꯁꯇꯥꯅꯤ ꯑꯃ, ꯑꯣꯃꯥꯟꯒꯤ ꯑꯃ, ꯑꯃꯦꯔꯤꯀꯥꯟ ꯑꯃ ꯑꯃꯁꯨꯡ ꯆꯥꯏꯅꯤꯁ ꯑꯃꯅꯤ꯫ ꯃꯈꯣꯏ ꯎꯟꯄꯥꯛ ꯅꯤꯡꯈꯥꯏꯈꯤꯕ ꯃꯇꯨꯡ ꯁꯒꯣꯜꯁꯦꯟ ꯅꯨꯃꯤꯠꯀꯤ ꯑꯌꯨꯛ ꯄꯨꯡ 9 ꯔꯣꯝ ꯇꯥꯕꯗ ꯊꯤꯕ ꯈꯪꯈꯤꯗꯕꯅꯤ꯫ ꯏꯔꯥꯏ ꯅꯨꯃꯤꯠꯇ ꯔꯦꯁꯀ꯭ꯌꯨ ꯑꯣꯄꯔꯦꯁꯟꯗ ꯍꯛꯆꯥꯡ ꯃꯔꯤ ꯔꯤꯀꯣꯚꯔ ꯇꯧꯔꯦ ꯍꯥꯏꯅ ACP president major general Irfan ꯑꯔꯁꯥꯗꯅ ꯍꯥꯏꯈ꯭ꯔꯦ꯫ ꯃꯈꯣꯏꯒꯤ ꯃꯅꯨꯡꯗꯒꯤ ꯑꯅꯤꯗꯤ ꯑꯣꯃꯥꯟꯒꯤ ꯅꯥꯗꯤꯔꯥ ꯑꯍꯃꯗ ꯑꯕꯗꯨꯜꯂꯥ ꯑꯜ ꯍꯥꯔꯇꯤ ꯑꯃꯁꯨꯡ ꯅꯦꯄꯥꯜꯒꯤ ꯄꯨꯔ ꯕꯍꯥꯗꯨꯔ ꯒꯨꯔꯨꯡꯅꯤ꯫ ꯑꯇꯣꯞꯄ ꯑꯅꯤ ꯑꯗꯨꯗꯤ ꯃꯁꯛ ꯈꯪꯕ ꯉꯝꯗ꯭ꯔꯤ꯫ ꯄꯥꯀꯤꯁꯇꯥꯟ ꯑꯥꯔꯃꯤ ꯍꯦꯂꯤꯀꯣꯞꯇꯔ ꯑꯅꯤꯅ ꯁꯔꯆ ꯔꯦꯁꯀ꯭ꯌꯨ ꯑꯣꯄꯔꯦꯁꯟ ꯆꯠꯊꯔꯤ꯫ ꯅꯦꯄꯥꯜꯒꯤ ꯐꯣꯔꯦꯟ ꯃꯤꯅꯤꯁꯇ꯭ꯔꯤꯅ ꯐꯤꯕꯝ ꯑꯗꯨ ꯀꯨꯞꯅ ꯃꯣꯅꯤꯇꯔ ꯇꯧꯔꯤ ꯍꯥꯏꯈꯤ꯫ ꯕ꯭ꯔꯤꯇꯤꯁ ꯅꯦꯄꯥꯂꯤ ꯀ꯭ꯂꯥꯏꯝꯕꯔ ꯄꯨꯔꯖꯥꯕꯨ ꯅꯤꯃꯁ ꯗꯥꯏ ꯍꯥꯏꯅꯁꯨ ꯈꯪꯅꯩ꯫ ꯃꯍꯥꯛ ꯑꯋꯥꯡꯕ ꯆꯤꯡꯗꯣꯜꯁꯤꯡ ꯀꯥꯕꯗ ꯃꯥꯂꯦꯝꯒꯤ ꯂꯨꯆꯤꯡꯕꯁꯤꯡꯒꯤ ꯃꯅꯨꯡꯗ ꯑꯃꯅꯤ ꯈꯟꯅꯩ꯫ ꯃꯍꯥꯛꯅ ꯁꯨꯞꯅꯒꯤ ꯊꯥ 6 ꯑꯁꯤ ꯑꯃꯁꯨꯡ ꯅꯨꯃꯤꯠ 7ꯅꯤꯒꯤ ꯃꯅꯨꯡꯗ ꯃꯤꯇꯔ 8000ꯒꯤ ꯃꯊꯛꯇ ꯂꯩꯕ ꯆꯤꯡꯗꯣꯜ 14 ꯂꯣꯏꯅꯃꯛ ꯀꯥꯗꯨꯅ 2019ꯗ ꯄꯨꯋꯥꯔꯤ ꯁꯦꯝꯈꯤ꯫ 2021ꯗ K2 ꯅꯤꯡꯊꯝꯊꯥꯗ ꯑꯍꯥꯟꯕ ꯑꯣꯏꯅ ꯃꯥꯏ ꯄꯥꯛꯅ ꯀꯥꯈꯤꯕ ꯅꯦꯄꯥꯂꯤ ꯀ꯭ꯂꯥꯏꯝꯕꯔ 10ꯒꯤ ꯇꯤꯝ ꯑꯗꯨꯗ ꯌꯥꯎꯈꯤ꯫ ꯅꯦꯄꯥꯜ ꯃꯥꯎꯟꯇꯦꯅꯔꯤꯡ ꯑꯦꯁꯣꯁꯤꯌꯦꯁꯟꯒꯤ ꯍꯥꯟꯅꯒꯤ ꯄ꯭ꯔꯁꯤꯗꯦꯟꯠ ꯑꯥꯡ ꯁꯦꯔꯤꯡ ꯁꯦꯔꯄꯥꯅ ꯄꯨꯔꯖꯥꯕꯨ ꯃꯥꯂꯦꯝꯒꯤ ꯃꯅꯨꯡꯗ ꯈ꯭ꯋꯥꯏꯗꯒꯤ ꯐꯕ ꯆꯤꯡꯀꯥꯔꯣꯏꯁꯤꯡꯒꯤ ꯃꯅꯨꯡꯗꯒꯤ ꯑꯃꯅꯤ ꯍꯥꯏꯅ ꯁꯤꯡꯊꯥꯈꯤ꯫ ꯑꯦꯛꯁꯇ ꯊꯥꯒꯠꯄ ꯄꯣꯁꯠ ꯑꯃꯗ ꯄꯥꯀꯤꯁꯇꯥꯟꯗ ꯌꯨ.ꯀꯦ. ꯑꯦꯝꯕꯦꯁꯤꯅ ꯕ꯭ꯔꯤꯇꯤꯁ ꯅꯦꯄꯥꯂꯤ ꯅꯦꯁꯅꯦꯜ ꯑꯃ ꯌꯥꯎꯕ ꯊꯧꯗꯣꯛ ꯑꯗꯨꯗ ꯅꯨꯡꯅꯥꯡꯕ ꯐꯣꯡꯗꯣꯛꯈ꯭ꯔꯦ꯫ ꯊꯤꯕ ꯈꯪꯗ꯭ꯔꯤꯕ ꯀ꯭ꯂꯥꯏꯝꯕꯔꯁꯤꯡ ꯑꯗꯨꯒꯤ ꯃꯅꯨꯡꯗꯒꯤ ꯈꯔꯗꯒꯤ ꯐꯪꯕ ꯖꯤ.ꯄꯤ.ꯑꯦꯁ. ꯀꯣꯑꯣꯔꯗꯤꯅꯦꯠꯁꯅ ꯒ꯭ꯔꯨꯞ ꯑꯗꯨ ꯆꯤꯡꯈꯥꯗ ꯃꯤꯇꯔ 1000 ꯔꯣꯝꯗ ꯆꯦꯟꯊꯈꯤꯗꯨꯅ ꯃꯈꯣꯏ ꯆꯞꯇꯨꯅ ꯂꯩꯈ꯭ꯔꯦ ꯍꯥꯏꯅ ꯑꯦ.ꯁꯤ.ꯄꯤ.ꯅ ꯍꯥꯏꯈꯤ꯫